BJPꯒꯤ ꯑꯅꯧꯕ ꯅꯦꯁꯅꯦꯜ ꯇꯤꯝ ꯑꯊꯨꯕꯗ ꯂꯥꯎꯊꯣꯔꯛꯂꯒꯅꯤ ꯊꯥꯖꯅꯔꯤ꯫ ꯁꯦꯟꯇ꯭ꯔꯦꯜ ꯂꯩꯉꯥꯛ ꯄꯥꯏꯔꯤꯕ BJP national president Nitin ꯅꯕꯤꯟꯒꯤ ꯃꯈꯥꯗ ꯃꯈꯣꯏꯒꯤ ꯑꯣꯔꯒꯅꯥꯏꯖꯦꯁꯅꯦꯜ ꯁ꯭ꯇ꯭ꯔꯛꯆꯔ ꯁꯦꯝꯗꯣꯛ ꯁꯥꯗꯣꯛꯄꯒꯤ ꯈꯣꯡꯊꯥꯡ ꯄꯥꯏꯈꯠꯂꯛꯄꯗ ꯑꯔꯣꯏꯕ ꯇꯥꯡꯀꯛ ꯌꯧꯔꯛꯄꯒ ꯂꯣꯏꯅꯅ ꯍꯟꯗꯛ ꯗꯦꯜꯂꯤꯗ ꯑꯋꯥꯡꯕ ꯊꯥꯛꯀꯤ ꯃꯤꯐꯝ ꯀꯌꯥ ꯄꯥꯡꯊꯣꯛꯈꯤꯕꯅ ꯑꯊꯨꯕꯗ ꯄꯥꯔꯇꯤ ꯑꯁꯤꯒꯤ ꯑꯅꯧꯕ ꯅꯦꯁꯅꯦꯜ ꯇꯤꯝ ꯂꯥꯎꯊꯣꯔꯛꯂꯒꯅꯤ ꯍꯥꯏꯅ ꯊꯥꯖꯅꯔꯤ꯫ BJPꯒꯤ ꯑꯣꯔꯒꯅꯥꯏꯖꯦꯁꯅꯦꯜ ꯁ꯭ꯇ꯭ꯔꯛꯆꯔ ꯑꯁꯤ ꯃꯄꯨꯡ ꯐꯥꯅ ꯁꯦꯝꯂꯕ ꯃꯇꯨꯡꯗ PM ꯃꯣꯗꯤꯒꯤ ꯌꯨꯅꯤꯌꯟ ꯀꯦꯕꯤꯅꯦꯠ ꯄꯥꯛꯊꯣꯛ ꯆꯥꯎꯊꯣꯛꯅꯕ ꯑꯃꯁꯨꯡ ꯑꯣꯟꯊꯣꯛ ꯑꯣꯟꯁꯤꯟ ꯇꯧꯅꯕ ꯈꯣꯡꯊꯥꯡꯁꯨ ꯂꯧꯈꯠꯂꯛꯀꯗꯧꯔꯤ꯫ ꯍꯧꯈꯤꯕ ꯌꯨꯝꯁꯀꯩꯁ ꯅꯨꯃꯤꯠꯇ ꯅꯤꯇꯤꯟ ꯅꯕꯤꯟꯅ ꯑꯃꯤꯠ ꯁꯥꯍꯒ ꯄꯨꯡ 3ꯔꯣꯝ ꯎꯅꯗꯨꯅ ꯋꯥꯔꯤ ꯁꯥꯈꯤꯕ ꯑꯁꯤꯅ ꯑꯅꯧꯕ ꯂꯤꯗꯔꯁꯤꯞ ꯈꯟꯕꯒꯤ ꯄ꯭ꯔꯣꯁꯦꯁ ꯑꯔꯣꯏꯕ ꯇꯥꯡꯀꯛ ꯌꯧꯔꯦ ꯍꯥꯏꯅ ꯐꯣꯡꯗꯣꯛꯅꯔꯛꯈꯤꯕꯅꯤ꯫ ꯑꯅꯧꯕ ꯂꯤꯗꯔꯁꯤꯞꯅ ꯑꯦꯁꯦꯝꯕ꯭ꯂꯤ ꯏꯂꯦꯛꯁꯟꯁꯤꯡꯗ ꯑꯆꯧꯕ ꯊꯧꯗꯥꯡ ꯂꯧꯍꯟꯒꯗꯧꯔꯤ꯫